ꯆꯨꯔꯥꯆꯥꯟꯄꯨꯔꯒꯤ ꯃꯤꯅꯤ ꯁꯦꯀ꯭ꯔꯦꯇꯔꯤꯌꯦꯠ ꯃꯩ ꯊꯥꯕꯗ ꯆꯦꯟꯅꯕꯁꯤꯡ ꯑꯃꯗꯤ ITLFꯅ ꯆꯨꯔꯥꯆꯥꯟꯄꯨꯔꯒꯤ SP ꯍꯥꯠꯀꯗꯕꯅꯤ ꯍꯥꯏꯅ ꯂꯥꯎꯊꯣꯛꯈꯤꯕ ꯑꯁꯤꯗ ꯏꯟꯗꯤꯌꯥ ꯂꯩꯉꯥꯛꯅ ꯃꯈꯣꯏꯒꯤ ꯃꯊꯛꯇ ꯑꯦꯛꯁꯟ ꯂꯧꯈꯠꯇ꯭ꯔꯕꯗꯤ ꯏꯟꯗꯤꯌꯟ ꯁꯤꯇꯤꯖꯟ ꯑꯃ ꯑꯣꯏꯅ ꯃꯅꯤꯄꯨꯔ ꯃꯤꯌꯥꯝꯁꯨ ꯏꯟꯗꯤꯌꯥꯒꯤ ꯃꯥꯌꯣꯛꯇ ꯂꯩꯔꯛꯀꯅꯤ ꯍꯥꯏꯅ Coordinating Committee on Manipur Integrity, ꯀꯣꯀꯣꯃꯤꯒꯤ coordinator ꯊꯣꯛꯆꯣꯝ ꯁꯣꯃꯣꯔꯦꯟꯗ꯭ꯔꯣꯅ ꯐꯣꯡꯗꯣꯛꯈ꯭ꯔꯦ꯫ ꯉꯁꯤ ꯂꯝꯐꯦꯜꯗ ꯂꯩꯕ ꯌꯨꯅꯥꯏꯇꯦꯗ ꯀꯃꯤꯇꯤ ꯃꯅꯤꯄꯨꯔ, UCMꯒꯤ ꯑꯣꯐꯤꯁꯇ ꯄꯥꯡꯊꯣꯛꯈꯤꯕ ꯄꯥꯎꯒꯤ ꯃꯤꯐꯝ ꯑꯃꯗ ꯋꯥꯐꯝ ꯑꯁꯤ ꯐꯣꯡꯗꯣꯛꯂꯗꯨꯅ ꯁꯣꯃꯣꯔꯦꯟꯗ꯭ꯔꯣꯅ ꯍꯥꯏ, ꯉꯔꯥꯡ ꯆꯨꯔꯥꯆꯥꯟꯄꯨꯔꯗ ꯊꯣꯛꯈꯤꯕ ꯊꯧꯗꯣꯛ ꯑꯗꯨ ꯆꯤꯟ ꯀꯨꯀꯤ ꯅꯥꯔꯀꯣ ꯇꯦꯔꯣꯔꯤꯁꯠꯁꯤꯡꯒꯤ ꯃꯔꯛꯇ ꯅꯣꯡꯃꯩ ꯀꯥꯞꯄ ꯌꯥꯎꯈꯤꯕ ꯄꯨꯂꯤꯁ ꯑꯣꯐꯤꯁꯥꯔ ꯑꯃ ꯁꯁꯄꯦꯟ ꯇꯧꯕꯒꯤ ꯋꯥꯍꯧꯗ ꯊꯣꯛꯄ ꯏꯔꯥꯡ ꯅꯠꯇꯦ꯫ ꯃꯤꯅꯤ ꯁꯦꯀ꯭ꯔꯦꯇꯔꯤꯌꯦꯠꯀꯤ ꯑꯣꯐꯤꯁ ꯃꯩ ꯊꯥꯗꯨꯅ ꯃꯈꯣꯏꯒꯤ ꯗꯣꯀ꯭ꯌꯨꯃꯦꯟꯠꯁꯤꯡ ꯃꯥꯡꯍꯟꯗꯨꯅ ꯃꯈꯥ ꯇꯥꯅ ꯃꯅꯤꯄꯨꯔꯗ ꯃꯈꯣꯏ ꯂꯩꯊꯕ ꯌꯥꯅꯕ ꯍꯣꯠꯅꯕꯗ ꯊꯣꯔꯛꯄ ꯏꯔꯥꯡ ꯑꯃꯅꯤ꯫ ꯃꯤꯅꯤ ꯁꯦꯀ꯭ꯔꯦꯇꯔꯤꯌꯦꯠ ꯌꯥꯎꯅ SP office ꯑꯃꯗꯤ SP quarter ꯃꯩ ꯊꯥꯕꯗ ꯆꯦꯟꯅꯔꯤꯕ ꯃꯤꯑꯣꯏꯁꯤꯡ ꯑꯊꯨꯕ ꯃꯇꯝꯗ ꯏꯟꯗꯤꯌꯥ ꯂꯩꯉꯥꯛꯅ ꯑꯍꯛꯄ ꯆꯩꯔꯥꯛ ꯄꯤꯒꯗꯕꯅꯤ꯫ ꯒꯚꯔꯟꯃꯦꯟꯠ ꯑꯣꯐ ꯏꯟꯗꯤꯌꯥ ꯑꯃꯗꯤ ꯃꯅꯤꯄꯨꯔ ꯂꯩꯉꯥꯛꯅ ꯀꯨꯀꯤꯁꯤꯡꯅ ꯆꯠꯊꯔꯛꯂꯤꯕ ꯊꯧꯑꯣꯡꯁꯤꯡ ꯃꯌꯦꯛ ꯁꯦꯡꯅ ꯈꯪꯂꯕꯅꯤꯅ ꯃꯈꯣꯏꯒꯤ ꯃꯊꯛꯇ ꯀꯔꯤ ꯑꯦꯛꯁꯟ ꯂꯧꯈꯠꯂꯦ ꯍꯥꯏꯕꯗꯨ ꯆꯌꯣꯜ ꯑꯃꯒꯤ ꯃꯅꯨꯡꯗ ꯃꯅꯤꯄꯨꯔꯒꯤ ꯃꯤꯌꯥꯝꯗ ꯈꯪꯍꯟꯗꯨꯅ ꯃꯤꯌꯥꯝꯅ ꯆꯤꯡꯅꯔꯤꯕ ꯑꯁꯤ ꯊꯥꯖꯕ ꯏꯟꯗꯤꯌꯥ ꯂꯩꯉꯥꯛꯅ ꯄꯤꯒꯗꯕꯅꯤ ꯍꯥꯏꯅꯁꯨ ꯐꯣꯡꯗꯣꯛꯈꯤ꯫ ꯉꯔꯥꯡ ꯑꯩꯈꯣꯏꯒꯤ ꯊꯧꯗꯣꯛ ꯑꯃ, ꯑꯩꯈꯣꯏꯒꯤ ꯆꯤꯟ ꯀꯨꯀꯤ ꯅꯥꯔꯀꯣ ꯇꯦꯔꯣꯔꯤꯁꯁꯤꯡꯅ ꯑꯣꯀꯨꯄꯥꯏ ꯇꯧꯗꯨꯅ ꯂꯩꯕ ꯆꯨꯔꯆꯥꯟꯄꯨꯔꯗ ꯊꯣꯛꯈꯤꯕ ꯊꯧꯗꯣꯛ, ꯍꯥꯏꯕꯗꯤ ꯆꯤꯟ ꯀꯨꯀꯤ ꯅꯥꯔꯀꯣ ꯇꯦꯔꯣꯔꯤꯁꯁꯤꯡꯅ ꯈꯨꯠꯁꯝꯅꯔꯒ ꯑꯩꯈꯣꯏ ꯅꯣꯡꯃꯩ ꯀꯥꯞꯄ ꯌꯥꯎꯕ ꯍꯕꯤꯜꯗꯥꯔ ꯑꯃ ꯁꯁꯄꯦꯟ ꯇꯧꯔꯨꯕꯗꯒꯤ ꯈꯪꯍꯧꯗꯅ ꯊꯣꯛꯈꯤꯕ ꯊꯧꯗꯣꯛ ꯑꯗꯨ ꯌꯥꯝꯅ ꯑꯉꯛꯄ ꯍꯥꯏꯇꯥꯔꯦ꯫ ꯑꯩꯈꯣꯏꯅ ꯌꯥꯝꯅ ꯑꯉꯛꯄ ꯊꯧꯗꯣꯛ ꯑꯃꯅꯤ ꯂꯧꯏ ꯑꯩꯈꯣꯏ ꯀꯣꯀꯣꯃꯤꯅ, ꯍꯥꯏꯕꯗꯤ ꯃꯁꯤ ꯃꯗꯨꯒꯤ ꯅꯨꯡꯒꯤ ꯋꯥꯍꯟꯊꯣꯛ ꯑꯃ ꯁꯨꯡꯁꯣꯏ ꯁꯣꯏꯗꯅ ꯂꯩꯒꯅꯦꯅ ꯂꯧꯏ꯫ ꯃꯁꯤꯒꯤ ꯅꯨꯡꯒꯤ ꯋꯥꯍꯟꯊꯣꯛꯇꯤ ꯀꯔꯤꯅꯣ ꯍꯥꯏꯕ ꯇꯥꯔꯕꯗ, ꯑꯩꯈꯣꯏꯒꯤ ꯅꯥꯔꯀꯣ ꯇꯦꯔꯣꯔꯤꯁꯁꯤꯡꯅ ꯅꯍꯥꯟ ꯑꯩꯈꯣꯏꯒꯤ CMꯅ ꯃꯅꯤꯄꯨꯔꯗ ꯑꯩꯈꯣꯏ NRCꯒꯤ ꯕꯦꯖ ꯌꯔꯁꯤ 1961ꯗ ꯑꯣꯏꯔꯅꯤ ꯍꯥꯏꯔꯛꯄ, ꯃꯗꯨꯗ ꯃꯈꯣꯏꯅ ꯃꯗꯨꯒꯤ ꯁꯁꯄꯦꯟꯗꯨꯒꯤ ꯑꯩꯈꯣꯏ ꯈꯨꯗꯣꯡꯆꯥꯕ ꯂꯧꯔꯒ ꯑꯩꯈꯣꯏꯒꯤ ꯆꯨꯔꯆꯥꯟꯄꯨꯔꯒꯤ ꯃꯤꯅꯤ ꯁꯦꯀ꯭ꯔꯦꯇꯔꯤꯌꯦꯠꯇ ꯂꯩꯔꯤꯕ ꯗꯣꯀꯨꯃꯦꯟ ꯈꯨꯗꯤꯡꯃꯛ ꯃꯩ ꯊꯥꯗꯣꯛꯈ꯭ꯔꯒꯗꯤ ꯃꯈꯥ ꯇꯥꯅ ꯃꯈꯣꯏꯅ ꯂꯩꯊꯕ ꯌꯥꯅꯕꯒꯤ ꯄ꯭ꯂꯥꯟ ꯍꯣꯠꯅꯅꯕ ꯊꯥꯈꯤꯕ ꯃꯩꯅꯤ ꯍꯥꯏꯕꯁꯤ ꯑꯩꯈꯣꯏ ꯀꯣꯀꯣꯃꯤ ꯁꯥꯏꯠꯇꯒꯤ ꯊꯝꯖꯒꯦ꯫ ꯅꯣꯡꯉꯥꯟꯕ ꯂꯥꯂꯣꯡꯅꯤ꯫ ꯃꯁꯤꯒꯤ ꯆꯞ ꯆꯥꯕ ꯃꯔꯝ ꯍꯥꯏꯔꯒꯗꯤ, ꯍꯥꯏꯗꯤ ꯑꯩꯈꯣꯏꯒꯤ ꯍꯕꯤꯟꯗꯥꯔꯗꯤ ꯀꯩꯁꯨ ꯅꯠꯇꯦ, ꯃꯃꯥꯡꯗ ꯑꯩꯈꯣꯏꯒꯤ JDO ꯑꯍꯨꯝ ꯇꯧꯈꯤꯕꯗ ꯀꯩꯁꯨ ꯇꯧꯈꯤꯕ ꯅꯠꯇꯦ, ꯁꯁꯄꯦꯟ ꯇꯧꯈꯤꯕꯗ꯫ ꯑꯗꯨꯕꯨ ꯉꯔꯥꯡ ꯏꯈꯪ ꯈꯪꯍꯧꯗꯅ ꯀꯨꯀꯤ ꯅꯥꯔꯀꯣ ꯇꯦꯔꯣꯔꯤꯁꯀꯤ ꯃꯤꯆꯪ ꯆꯪꯕ, ꯑꯗꯨꯒ ꯈꯨꯠꯂꯥꯏ ꯀꯥꯞꯄ ꯌꯥꯎꯕ, ꯑꯩꯈꯣꯏ ꯃꯤꯆꯝ ꯃꯤꯌꯥꯝꯅ ꯅꯣꯡꯃꯩ ꯀꯥꯞꯄ ꯌꯥꯎꯕ ꯑꯃ ꯁꯁꯄꯦꯟ ꯇꯧꯕꯒꯤꯗꯃꯛꯇ ꯃꯤꯅꯤ ꯁꯦꯀ꯭ꯔꯦꯇꯔꯤꯌꯦꯠ ꯌꯥꯎꯅ ꯇꯣꯉꯥꯟ ꯇꯣꯉꯥꯟꯕ ꯃꯐꯝꯁꯤꯡ, ꯍꯥꯏꯕꯗꯤ DCꯒꯤ ꯀ꯭ꯋꯥꯔꯇꯔ, ꯑꯗꯒꯤ SPꯒꯤ ꯑꯣꯐꯤꯁ, ꯑꯗꯒꯤ ꯄꯨꯂꯤꯁ ꯁ꯭ꯇꯦꯁꯟ, ꯑꯁꯤꯅꯆꯤꯡꯕ ꯃꯌꯥꯝ ꯑꯃ ꯃꯩ ꯊꯥꯗꯣꯛꯇꯨꯅ ꯃꯥꯡꯍꯟꯈꯤꯕ ꯍꯥꯏꯕꯁꯦ, ꯃꯁꯤ ꯑꯩꯈꯣꯏꯒꯤ ꯌꯥꯝꯅ ꯂꯥꯏꯕꯛ ꯊꯤꯕ ꯑꯃꯗꯤ ꯌꯥꯝꯅ ꯃꯇꯠ ꯌꯥꯎꯗꯕ ꯀꯝꯃꯨꯅꯤꯇꯤ ꯑꯃꯅ, ꯃꯤꯌꯥꯝ ꯑꯃꯅ ꯇꯧꯒꯗꯕꯅꯤ ꯍꯥꯏꯕꯁꯤꯃ ꯑꯩꯈꯣꯏꯒꯤ ꯁꯥꯏꯠꯇꯒꯤ ꯇꯧꯖꯒꯦ꯫ ꯑꯗꯩ ꯑꯃꯅ, ꯍꯧꯖꯤꯛ ꯑꯩꯈꯣꯏꯒꯤ ꯒꯣꯔꯃꯦꯟ ꯑꯣꯐ ꯏꯟꯗꯤꯌꯥ ꯑꯃꯗꯤ ꯁ꯭ꯇꯦꯠ ꯂꯩꯉꯥꯛꯇ ꯀꯣꯀꯣꯃꯤ ꯁꯥꯏꯠꯇꯒꯤ ꯈꯪꯍꯟꯖꯅꯤꯡꯕꯗꯤ, ꯑꯩꯈꯣꯏꯒꯤ ITLFꯅ ꯑꯩꯈꯣꯏꯒꯤ ꯍꯥꯏꯔꯤꯕ SP ꯑꯁꯦ ꯄꯨꯡ 24ꯒꯤ ꯃꯅꯨꯡꯗ ꯀꯨꯀꯤꯅ ꯑꯣꯀꯨꯄꯥꯏ ꯇꯧꯕ ꯖꯒꯥꯁꯤꯡꯗ ꯂꯩꯕ ꯌꯥꯔꯣꯏ ꯍꯥꯏꯅ ꯂꯥꯎꯊꯣꯔꯛꯏꯕ꯫ ꯃꯁꯤꯗ ꯑꯩꯈꯣꯏꯒꯤ ꯒꯣꯔꯃꯦꯟ ꯑꯣꯐ ꯏꯟꯗꯤꯌꯥꯅ ꯇꯨꯃꯤꯟꯅ ꯂꯩꯁꯤꯜꯂꯒꯗꯤ ꯃꯥꯒꯤ ꯍꯤꯗꯟ ꯑꯦꯖꯦꯟꯗꯥꯁꯤ ꯀꯔꯤꯅꯣ ꯍꯥꯏꯕꯗꯨ ꯑꯩꯈꯣꯏ ꯍꯧꯖꯤꯛꯐꯥꯎ ꯆꯃꯝꯅꯔꯤ ꯍꯥꯏꯇꯥꯔꯦ꯫ ꯑꯩꯈꯣꯏꯗ ꯑꯉꯛꯄ ꯑꯃ ꯐꯥꯎꯏ, ꯃꯈꯣꯏꯅꯁꯨ ꯈꯪꯐꯝ ꯊꯣꯛꯏ꯫ ꯑꯩꯈꯣꯏꯒꯤ ꯍꯧꯈꯤꯕ 15 ꯑꯥꯒꯁ, 26 ꯖꯅꯋꯥꯔꯤꯗ ꯑꯩꯈꯣꯏ ꯀꯨꯀꯤꯁꯤꯡꯅ ꯐ꯭ꯂꯦꯛꯇ ꯁꯦꯂꯨꯠ ꯇꯧꯗꯨꯅ, ꯑꯗꯩ ꯅꯣꯡꯃꯩꯒ ꯌꯥꯟꯅ ꯇꯧꯗꯅ ꯀꯔꯤꯝꯇ ꯍꯥꯏꯗꯦ꯫ ꯇꯧꯁꯤꯟꯅꯕ ꯃꯌꯥꯝꯁꯦ ꯃꯥꯂꯦꯝꯒꯤ ꯃꯤꯌꯥꯝꯅ ꯍꯧꯖꯤꯛꯇꯤ ꯈꯪꯉꯦꯕ꯫ ꯈꯪꯅ ꯈꯪꯅ ꯁꯨꯝ ꯇꯨꯃꯤꯟꯅ ꯂꯩꯁꯟꯕꯁꯦ, ꯀꯔꯤꯝꯇ ꯇꯧꯗꯅ ꯂꯩꯕꯁꯦ, ꯃꯁꯤ ꯑꯩꯈꯣꯏꯒꯤ ꯀꯣꯀꯣꯃꯤꯒꯤ ꯁꯥꯏꯠꯇꯒꯤ ꯌꯥꯝꯅ ꯑꯉꯛꯄ ꯑꯃ ꯐꯥꯎꯕ꯫ ꯑꯗꯨꯅ ꯑꯩꯈꯣꯏꯒꯤ ꯁꯥꯏꯠꯇꯒꯤ ꯍꯥꯏꯖꯅꯤꯡꯕꯗꯤ, ꯁꯨꯃꯥꯏꯅ ꯂꯥꯎꯊꯣꯛꯏꯕ ITLF ꯑꯗꯒꯤ ꯃꯤꯅꯤ ꯁꯦꯀ꯭ꯔꯦꯇꯔꯤ ꯃꯩ ꯊꯥꯔꯤꯕ ꯃꯤꯌꯥꯝ, ꯃꯗꯨꯗ ꯁꯔꯨꯛ ꯌꯥꯔꯤꯕ ꯃꯤꯌꯥꯝꯁꯦ ꯃꯔꯥꯜꯒꯤ ꯂꯣꯏꯅꯅ ꯀꯗꯥꯏ ꯐꯥꯎꯕ ꯅꯨꯃꯤꯠ ꯑꯃ ꯗꯦꯠ ꯂꯥꯏꯟ ꯑꯃ ꯄꯤꯔꯒ ꯐꯥꯒꯠꯀꯗꯕꯅꯤ ꯍꯥꯏꯕꯁꯦ ꯑꯩꯈꯣꯏ ꯀꯣꯀꯣꯃꯤ ꯁꯥꯏꯠꯇꯒꯤ ꯊꯝꯖꯅꯤꯡꯉꯤ꯫ ꯃꯗꯨ ꯄꯥꯏꯈꯠꯇꯕ ꯇꯥꯔꯒꯗꯤ ꯑꯩꯈꯣꯏꯒꯤ ꯃꯤꯌꯥꯝꯁꯨ, ꯃꯅꯤꯄꯨꯔ ꯃꯤꯌꯥꯝꯁꯨ, ꯑꯩꯈꯣꯏꯒꯤ ꯏꯟꯗꯤꯌꯥꯒꯤ ꯁꯤꯇꯤꯖꯟ ꯑꯃ ꯑꯣꯏꯅ ꯑꯩꯈꯣꯏ ꯂꯩꯖꯔꯤꯕ ꯃꯅꯤꯄꯨꯔꯒꯤ ꯃꯤꯌꯥꯝꯁꯨ ꯑꯩꯈꯣꯏ ꯀꯔꯤꯒꯨꯝꯕ ꯏꯟꯗꯤꯌꯥꯒꯤ ꯃꯥꯌꯣꯛꯇ ꯂꯩꯔꯛꯀꯅꯤ ꯍꯥꯏꯕꯁꯦ ꯑꯩꯈꯣꯏꯒꯤ ꯒꯣꯔꯃꯦꯟ ꯑꯣꯐ ꯏꯟꯗꯤꯌꯥꯒꯤ ꯃꯐꯝꯗ ꯊꯝꯖꯅꯤꯡꯉꯤ꯫